ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇꯥ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝ ꯁꯥꯍꯤꯇ꯭ꯌ ꯁꯚꯥꯒꯤ ꯍꯥꯟꯅꯒꯤ ꯄ꯭ꯔꯁꯤꯗꯦꯟꯠ ꯗꯣꯛꯇꯔ ꯄꯔꯃꯥꯅꯟꯗ ꯔꯥꯖꯕꯪꯁꯤ ꯉꯁꯤ AGPꯗ ꯆꯪꯈ꯭ꯔꯦ꯫ ꯒꯨꯋꯥꯍꯥꯇꯤꯒꯤ ꯑꯝꯕꯥꯔꯤꯗ ꯂꯩꯕ AGPꯒꯤ ꯍꯦꯗ ꯑꯣꯐꯤꯁꯇ ꯄꯥꯔꯇꯤ ꯑꯁꯤꯒꯤ ꯄ꯭ꯔꯁꯤꯗꯦꯟꯠ ꯑꯇꯨꯜ ꯕꯣꯔꯥ ꯑꯃꯁꯨꯡ ꯋꯥꯔꯀꯤꯡ ꯄ꯭ꯔꯁꯤꯗꯦꯟꯠ ꯀꯦꯁꯕ ꯃꯍꯟꯇꯁꯨ ꯌꯥꯎꯈꯤꯕ ꯊꯧꯔꯝ ꯑꯁꯤꯗ ꯃꯍꯥꯛꯄꯨ ꯄꯥꯔꯇꯤꯅ ꯇꯔꯥꯝꯅ ꯑꯣꯛꯈꯤ꯫ ꯄꯟꯕ ꯌꯥꯏ, ꯔꯥꯖꯕꯪꯁꯤ ꯔꯥꯖꯅꯤꯇꯤꯗ ꯆꯪꯂꯒꯅꯤ ꯑꯃꯗꯤ ꯑꯦꯁꯦꯝꯕ꯭ꯂꯤ ꯃꯤꯈꯜ ꯊꯦꯡꯅꯒꯅꯤ ꯍꯥꯏꯕꯁꯤ ꯃꯇꯝ ꯈꯔꯅꯤꯒꯤ ꯃꯃꯥꯡꯗꯒꯤ ꯉꯥꯡꯅꯗꯨꯅ ꯂꯥꯛꯈ꯭ꯔꯕꯁꯨ, ꯀꯔꯝꯕ ꯄꯣꯂꯤꯇꯤꯀꯦꯜ ꯄꯥꯔꯇꯤꯗ ꯆꯪꯒꯗꯒꯦ ꯍꯥꯏꯕꯗꯨꯗꯤ ꯂꯩꯈꯥꯏ ꯇꯥꯕ ꯉꯝꯗꯅ ꯂꯩꯔꯛꯈꯤꯕꯅꯤ꯫ ꯊꯧꯔꯝ ꯑꯁꯤꯒ ꯅꯥꯀꯣꯏꯅꯅ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝ ꯄꯤꯔꯗꯨꯅ AGPꯒꯤ ꯄ꯭ꯔꯁꯤꯗꯦꯟꯠ ꯑꯃꯗꯤ ꯃꯤꯅꯤꯁꯇꯔꯁꯨ ꯑꯣꯏꯔꯤꯕ ꯑꯇꯨꯜ ꯕꯣꯔꯥꯅ ꯑꯥꯁꯨꯅ ꯂꯨꯆꯤꯡꯗꯨꯅ ꯅꯧꯅ ꯁꯦꯝꯈꯤꯕ AJP ꯑꯁꯤ ꯀꯣꯡꯒ꯭ꯔꯦꯁꯀꯤ ꯅꯨꯡꯁꯤ ꯃꯤꯠꯌꯦꯡ ꯃꯈꯥꯗ ꯁꯦꯝꯈꯤꯕꯅꯤ꯫ AJPꯅ AGPꯗ ꯁꯣꯛꯍꯟꯕ ꯉꯝꯂꯣꯏ ꯍꯥꯏꯔꯛꯈ꯭ꯔꯦ꯫ ꯄꯟꯕ ꯌꯥꯏ, AGP ꯑꯃꯗꯤ AJP ꯑꯅꯤꯃꯛ ꯑꯥꯁꯨꯗꯒꯤ ꯊꯣꯔꯛꯈꯤꯕ ꯄꯥꯔꯇꯤ ꯉꯥꯛꯇꯅꯤ꯫ ꯉꯁꯤ ꯅꯣꯔꯊ ꯒꯨꯋꯥꯍꯥꯇꯤꯒꯤ ꯑꯃꯤꯟꯒꯥꯎꯗ ꯑꯂꯥꯕꯤꯔ ꯂꯥꯟꯕꯟꯒꯤ ꯅꯤꯡꯁꯤꯡ ꯈꯨꯕꯝ ꯑꯃ ꯍꯥꯡꯗꯣꯛꯂꯗꯨꯅ ꯃꯤꯅꯤꯁꯇꯔ ꯍꯤꯃꯟꯇ ꯕꯤꯁ꯭ꯋ ꯁꯔꯃꯅ ꯍꯥꯏꯔꯤꯕ ꯂꯥꯟꯕꯟ ꯑꯃꯁꯨꯡ ꯂꯥꯟ ꯑꯗꯨꯒꯤ ꯃꯇꯥꯡꯗ ꯑꯁꯥꯝꯒꯤ ꯃꯤꯌꯥꯝꯅ ꯑꯌꯥꯝꯕ ꯈꯪꯅꯗꯦ, ꯑꯗꯨꯕꯨ ꯁꯔꯥꯏꯘꯥꯠ ꯖꯔꯅꯦꯂꯤꯁ ꯐꯣꯔꯝꯅ ꯂꯥꯟꯕꯟ ꯑꯁꯤꯒꯤ ꯃꯇꯥꯡꯗ ꯑꯁꯥꯝꯒꯤ ꯃꯤꯌꯥꯝꯗ ꯈꯪꯍꯟꯈꯤꯕꯅꯤ꯫ ꯃꯁꯤꯗ ꯑꯦꯁꯃꯤꯁ 10,000 ꯍꯦꯟꯅ ꯁꯍꯤꯗ ꯑꯣꯏꯈꯤ ꯍꯥꯏꯅ ꯃꯇꯝ ꯑꯗꯨꯒꯤ ꯋꯥꯔꯤꯁꯤꯡ ꯃꯤꯅꯤꯁꯇꯔ ꯑꯁꯤꯅ ꯅꯧꯍꯧꯅꯅ ꯑꯃꯨꯛ ꯅꯤꯡꯁꯤꯡꯈꯤ꯫ ꯅꯥꯀꯜ ꯑꯃꯔꯣꯝꯗ, ꯍꯟꯗꯛꯇ ꯁꯤꯜꯆꯔ ꯑꯦꯌꯔꯄꯣꯔꯠꯇ ꯑꯖꯃꯜ ꯑꯣꯛꯄꯗ ꯄꯥꯀꯤꯁꯇꯥꯟ ꯖꯤꯟꯗꯥꯕꯥꯗ ꯂꯥꯎꯈꯤꯕꯒꯤ ꯋꯥꯊꯣꯛ ꯑꯗꯨꯒ ꯃꯔꯤ ꯂꯩꯅꯅ ꯀꯣꯡꯒ꯭ꯔꯦꯁꯀꯤ ꯃꯊꯪꯗ AIUDFꯅꯁꯨ ꯃꯤꯅꯤꯁꯇꯔ ꯍꯤꯃꯟꯇ ꯕꯤꯁ꯭ꯋ ꯁꯔꯃꯒꯤ ꯃꯊꯛꯇ ꯀꯦꯁ ꯄꯥꯜꯂꯒꯅꯤ ꯍꯥꯏꯅ ꯕꯗ꯭ꯔꯨꯗꯤꯟ ꯑꯖꯃꯜꯅ ꯀꯤꯍꯜꯂꯛꯈꯤꯕ ꯑꯗꯨꯒꯤ ꯄꯥꯎꯈꯨꯝ ꯄꯤꯔꯗꯨꯅ, ꯑꯖꯃꯜ ꯀꯤꯔꯒ ꯔꯥꯖꯅꯤꯇꯤ ꯇꯧꯗꯨꯅ ꯂꯩꯒꯗꯒꯤ ꯁꯔꯨꯛ ꯌꯨꯝꯗ ꯇꯨꯝꯗꯨꯅ ꯂꯩꯕꯅ ꯍꯦꯟꯅ ꯐꯩ ꯍꯥꯏꯔꯛꯈꯤꯕꯒ ꯂꯣꯏꯅꯅ, ꯑꯁꯨꯝꯅ ꯀꯤꯍꯜꯂꯛꯄ ꯑꯁꯤꯅ ꯍꯟꯒꯗꯧꯕ ꯅꯠꯇꯦ ꯍꯥꯏꯅꯁꯨ ꯃꯤꯅꯤꯁꯇꯔ ꯍꯤꯃꯟꯇ ꯕꯤꯁ꯭ꯋ ꯁꯔꯃꯅ ꯕꯗ꯭ꯔꯨꯗꯤꯟ ꯑꯖꯃꯜꯒꯤ ꯃꯊꯛꯇ ꯈꯨꯕꯤ ꯎꯠꯂꯛꯈ꯭ꯔꯦ꯫ ꯋꯥꯊꯣꯛ ꯑꯣꯏꯔꯤꯕ ꯕꯗ꯭ꯔꯨꯗꯤꯟ ꯑꯖꯃꯜ ꯆꯌꯦꯠꯅꯕ ꯋꯥꯉꯥꯡ ꯉꯥꯡꯕ ꯂꯦꯞꯄ ꯂꯩꯇ꯭ꯔꯤ꯫ ꯃꯍꯥꯛꯀꯤ ꯄꯥꯔꯇꯤ AIUDFꯀꯤ ꯇꯤꯀꯦꯠ ꯑꯃꯒꯤ ꯃꯃꯜ ꯂꯨꯄꯥ ꯀ꯭ꯔꯣꯔ 10ꯅꯤ꯫ ꯂꯨꯄꯥ ꯀ꯭ꯔꯣꯔ 10 ꯄꯤꯔꯕꯗꯤ ꯄꯥꯔꯇꯤ ꯇꯤꯀꯦꯠ ꯂꯩꯕ ꯌꯥꯒꯅꯤ ꯐꯣꯡꯅ ꯍꯥꯏꯔꯛꯈ꯭ꯔꯦ꯫ ꯉꯁꯤ ꯕꯔꯥꯛ ꯈꯣꯡꯆꯠꯇ ꯂꯥꯛꯈꯤꯕ ꯁꯥꯏꯈꯤꯌꯥꯅ ꯌꯥꯝꯅꯃꯛ ꯑꯉꯛꯄ ꯋꯥꯐꯝ ꯑꯃ ꯍꯥꯏꯂꯥꯀꯥꯟꯗꯤꯗ ꯐꯣꯡꯗꯣꯛꯂꯝꯈ꯭ꯔꯦ, ꯃꯗꯨꯗꯤ ꯍꯧꯖꯤꯛ ꯐꯥꯎꯕꯗ ꯀꯣꯡꯒ꯭ꯔꯦꯁꯅ ꯀꯅꯥ ꯑꯃꯠꯇꯒ ꯑꯦꯂꯥꯌꯟꯁ ꯇꯧꯗ꯭ꯔꯤ꯫ ꯑꯁꯥꯝꯒꯤ ꯁꯤꯠ 126ꯃꯛ ꯀꯣꯡꯒ꯭ꯔꯦꯁ ꯃꯤꯔꯦꯞ ꯉꯥꯛꯇꯃꯛ ꯊꯥꯗꯣꯛꯀꯅꯤ꯫ ꯀꯣꯡꯒ꯭ꯔꯦꯁ ꯑꯃꯗꯤ AIUDF ꯃꯤꯈꯜꯗ ꯑꯦꯂꯥꯌꯟꯁ ꯇꯧꯒꯅꯤ ꯍꯥꯏꯕꯁꯤ ꯍꯟꯗꯛꯇ ꯂꯩꯈꯥꯏ ꯇꯥꯅꯈ꯭ꯔꯕ ꯃꯇꯨꯡ ꯀꯣꯡꯒ꯭ꯔꯦꯁꯅ ꯁꯤꯠ ꯄꯨꯝꯅꯃꯛꯇ ꯃꯤꯔꯦꯞ ꯊꯥꯗꯣꯛꯀꯅꯤ ꯍꯥꯏꯔꯛꯄ ꯑꯁꯤꯗ AIUDFꯅ ꯀꯔꯤ ꯍꯥꯏꯔꯛꯀꯗꯒꯦ ꯍꯥꯏꯕꯗꯨ ꯌꯦꯡꯅꯤꯡꯉꯥꯏ ꯑꯣꯏꯔꯤ꯫ ꯂꯥꯛꯂꯤꯕ ꯗꯤꯋꯥꯂꯤ ꯑꯁꯤꯗ ꯒꯨꯋꯥꯍꯥꯇꯤꯗ ꯕꯣꯝꯕꯨꯂꯥ ꯌꯣꯟꯕ ꯄꯨꯝꯊꯤꯡ ꯊꯤꯡꯈ꯭ꯔꯦ꯫ ꯅꯣꯕꯦꯝꯕꯔꯒꯤ ꯇꯥꯡ 30ꯒꯤ ꯅꯨꯃꯤꯗꯥꯡ ꯐꯥꯎꯕ ꯒꯨꯋꯥꯍꯥꯇꯤꯗ ꯕꯣꯝꯕꯨꯂꯥ ꯌꯣꯟꯕ ꯌꯥꯔꯣꯏ ꯍꯥꯏꯔꯤ꯫ ꯑꯗꯨꯕꯨ ꯒꯨꯋꯥꯍꯥꯇꯤꯒꯤ ꯋꯥꯡꯃꯗ ꯗꯤꯋꯥꯂꯤ ꯅꯨꯃꯤꯠꯇꯗꯤ ꯅꯨꯃꯤꯗꯥꯡ ꯄꯨꯡ 8ꯗꯒꯤꯅ 10 ꯐꯥꯎꯕ ꯕꯣꯝꯕꯨꯂꯥ ꯊꯥꯕꯒꯤ ꯑꯌꯥꯕ ꯄꯤꯈ꯭ꯔꯦ꯫ ꯅꯦꯁꯅꯦꯜ ꯒ꯭ꯔꯤꯟ ꯇ꯭ꯔꯤꯕ꯭ꯌꯨꯅꯦꯜꯅ ꯑꯣꯔꯗꯔ ꯊꯣꯛꯈ꯭ꯔꯕ ꯃꯇꯨꯡ ꯑꯁꯥꯝꯒꯤ ꯄꯣꯂꯨꯁꯟ ꯀꯟꯇ꯭ꯔꯣꯜ ꯕꯣꯔꯗꯅ ꯋꯥꯔꯦꯞ ꯑꯁꯤ ꯂꯧꯈꯤꯕꯅꯤ꯫ ꯄꯣꯕꯤꯇꯣꯔꯥ ꯁꯦꯡꯆꯨꯋꯔꯤ ꯉꯁꯤꯗꯒꯤ ꯍꯥꯡꯗꯣꯛꯈ꯭ꯔꯦ꯫ ꯀꯣꯚꯤꯗ ꯄꯦꯟꯗꯦꯃꯤꯛ ꯑꯃꯁꯨꯡ ꯏꯁꯤꯡ ꯏꯆꯥꯎꯒꯤ ꯆꯩꯊꯦꯡꯗꯒꯤ ꯃꯇꯝ ꯁꯥꯡꯅ ꯊꯤꯡꯖꯤꯟꯗꯨꯅ ꯂꯥꯛꯈꯤꯕ ꯁꯦꯡꯆꯨꯋꯔꯤ ꯑꯁꯤ ꯐꯣꯔꯦꯁꯠ ꯃꯤꯅꯤꯁꯇꯔ ꯄꯔꯤꯃꯜ ꯁꯨꯛꯂꯕꯩꯗ꯭ꯌꯅ ꯍꯥꯡꯗꯣꯛꯈꯤ꯫ ꯂꯝꯀꯣꯏꯕꯁꯤꯡꯅ ꯁꯦꯡꯆꯨꯋꯔꯤ ꯃꯅꯨꯡ ꯆꯪꯗꯨꯅ ꯌꯦꯡꯕꯒꯤ ꯈꯨꯗꯣꯡ ꯆꯥꯅꯅꯕ ꯁꯃꯨ 10 ꯑꯃꯁꯨꯡ ꯖꯤꯞ 20 ꯁꯦꯝ ꯁꯥꯗꯨꯅ ꯂꯩꯈ꯭ꯔꯦ꯫ ꯂꯦꯠ ꯉꯥꯉꯣꯝ ꯅꯤꯜ ꯁꯤꯡꯍ ꯑꯃꯁꯨꯡ ꯂꯦꯠ ꯉꯥꯉꯣꯝ ꯑꯣꯡꯕꯤ ꯂꯩꯈꯝ ꯗꯦꯕꯤ Memorial League cum Knockout Five Men Soccer Tournament ꯏꯪ 2020ꯗ ꯁꯔꯨꯛ ꯌꯥꯕꯤꯔꯅꯕ ꯃꯔꯤ ꯂꯩꯅꯕ ꯀ꯭ꯂꯕ ꯑꯃꯗꯤ ꯂꯨꯞꯁꯤꯡꯅ ꯍꯥꯏꯖꯔꯛꯈ꯭ꯔꯦ꯫ ꯑꯁꯥꯝ ꯁꯣꯀꯔ ꯐꯥꯠꯁꯣ ꯑꯦꯁꯣꯁꯤꯑꯦꯁꯟ ꯍꯦꯗꯀ꯭ꯋꯥꯔꯇꯔ ꯂꯈꯤꯄꯨꯔ ꯀꯁꯥꯔ ꯑꯁꯥꯝꯒꯤ ꯃꯈꯥꯗ ꯌꯪ ꯐꯥꯔꯃꯔꯁ ꯀ꯭ꯂꯕ ꯇꯣꯂꯦꯟꯒ꯭ꯔꯥꯝ ꯂꯈꯤꯄꯨꯔꯅ ꯁꯤꯟ ꯂꯥꯡꯕ YFC playground ꯇꯣꯂꯦꯟꯒ꯭ꯔꯥꯝꯗ ꯁꯥꯟꯅꯒꯗꯧꯔꯤꯕ ꯇꯣꯔꯅꯥꯃꯦꯟꯠ ꯑꯁꯤ ꯍꯌꯦꯡ ꯅꯣꯕꯦꯝꯕꯔꯒꯤ ꯇꯥꯡ 11 ꯌꯨꯝꯁꯀꯩꯁ ꯅꯨꯃꯤꯠꯇꯒꯤ ꯍꯧꯒꯅꯤ ꯍꯥꯏꯅ ꯀ꯭ꯂꯕ ꯑꯁꯤꯒꯤ ꯄ꯭ꯔꯁꯤꯗꯦꯟꯠ KH ꯍꯦꯔꯥꯖꯤꯠ ꯁꯤꯡꯍ ꯑꯃꯁꯨꯡ ꯁꯦꯀ꯭ꯔꯦꯇꯔꯤ NG ꯏꯕꯨꯡꯉꯣꯕꯤ ꯁꯤꯡꯍꯅ ꯄꯨꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯁꯥꯔ ꯗꯤꯁꯇ꯭ꯔꯤꯛ ꯁꯣꯀꯔ ꯐꯥꯠꯁꯣ ꯑꯦꯁꯣꯁꯤꯑꯦꯁꯟꯁꯨ ꯁꯦꯝꯈ꯭ꯔꯦ꯫ ꯑꯁꯥꯡꯕꯝ ꯒꯧꯔꯒꯣꯄꯥꯜ ꯁꯤꯡꯍꯅ ꯄ꯭ꯔꯁꯤꯗꯦꯟꯠ, ꯉꯥꯉꯣꯝ ꯁꯥꯟꯇꯤꯀꯨꯃꯥꯔ ꯁꯤꯡꯍ ꯑꯃꯁꯨꯡ E ꯏꯔꯥꯕꯟꯇ ꯁꯤꯡꯍꯅ ꯚꯥꯏꯁ ꯄ꯭ꯔꯁꯤꯗꯦꯟꯠ, ꯉꯥꯉꯣꯝ ꯁꯥꯟꯇꯤꯃꯣꯍꯟ ꯁꯤꯡꯍꯅ ꯖꯦꯅꯔꯦꯜ ꯁꯦꯀ꯭ꯔꯦꯇꯔꯤ, Y ꯗꯦꯕꯥꯅꯟ ꯁꯤꯡꯍ ꯑꯃꯁꯨꯡ CH ꯃꯅꯤꯀꯨꯃꯥꯔ ꯁꯤꯡꯍꯅ ꯑꯦꯁꯤꯁꯇꯦꯟꯠ ꯁꯦꯀ꯭ꯔꯦꯇꯔꯤ, L ꯕꯤꯁ꯭ꯋꯖꯤꯠ ꯁꯤꯡꯍꯅ ꯇ꯭ꯔꯦꯖꯔꯔ, M ꯁꯃꯔꯖꯤꯠ ꯁꯤꯡꯍꯅ ꯏꯟꯐꯣꯔꯃꯦꯁꯟ ꯁꯦꯀ꯭ꯔꯦꯇꯔꯤ, ꯂꯣꯏꯅꯅ ꯑꯦꯛꯖꯤꯀ꯭ꯌꯨꯇꯤꯚ ꯃꯦꯝꯕꯔ ꯇꯔꯨꯛꯁꯨ ꯈꯟꯈꯤ꯫ ꯃꯅꯤꯄꯨꯔꯒꯤ ꯀꯦꯟꯗ꯭ꯔ ꯃꯔꯤꯒꯤ ꯃꯔꯛꯀꯤ ꯃꯤꯈꯜꯗ ꯀꯦꯟꯗ꯭ꯔ ꯑꯍꯨꯝ, ꯍꯥꯏꯕꯗꯤ ꯋꯥꯡꯒꯣꯏ, ꯋꯥꯡꯖꯤꯡ ꯇꯦꯟꯊꯥ ꯑꯃꯁꯨꯡ ꯁꯥꯏꯇꯨꯗ ꯉꯁꯤ ꯚꯣꯠ ꯃꯁꯤꯡ ꯊꯤꯅꯈꯤꯕꯒ ꯂꯣꯏꯅꯅ BJPꯒꯤ ꯃꯤꯔꯦꯞꯁꯤꯡꯅ ꯃꯥꯏ ꯄꯥꯛꯈ꯭ꯔꯦ꯫ ꯂꯤꯂꯣꯡꯗꯅ ꯏꯟꯗꯤꯄꯦꯟꯗꯦꯟꯠ ꯃꯤꯔꯦꯞꯅ ꯃꯥꯏ ꯄꯥꯛꯈꯤ꯫ ꯉꯁꯤ ꯑꯌꯨꯛ ꯄꯨꯡ 8ꯗꯒꯤ ꯇꯣꯉꯥꯟ ꯇꯣꯉꯥꯟꯕ ꯗꯤꯁꯇ꯭ꯔꯤꯛ ꯑꯍꯨꯝꯗ ꯑꯀꯟꯕ ꯆꯦꯛꯁꯤꯟ ꯊꯧꯔꯥꯡ ꯃꯈꯥꯗ ꯚꯣꯠ ꯃꯁꯤꯡ ꯊꯤꯕ ꯍꯧꯈꯤ꯫ ꯉꯁꯤ ꯅꯨꯡꯊꯤꯜ ꯄꯨꯡ 3:30 ꯐꯥꯎꯕꯒꯤ ꯃꯅꯨꯡꯗ ꯏꯪꯅ ꯆꯤꯛꯅ ꯂꯣꯏꯁꯤꯟꯈꯤ꯫ ꯋꯥꯡꯒꯣꯏ ꯑꯦꯁꯦꯝꯕ꯭ꯂꯤ ꯀꯦꯟꯗ꯭ꯔꯗ BJPꯒꯤ ꯃꯤꯔꯦꯞ ꯑꯣꯏꯅꯥꯝ ꯂꯨꯈꯣꯏꯅ ꯚꯣꯠ ꯃꯁꯤꯡ 10,841 ꯐꯪꯗꯨꯅ ꯃꯍꯥꯛꯀꯤ ꯈ꯭ꯋꯥꯏꯗꯒꯤ ꯅꯛꯅꯕ ꯂꯝꯕꯥ ꯑꯣꯏꯔꯤꯕ NPP ꯃꯤꯔꯦꯞ KH ꯂꯣꯈꯦꯟꯗꯒꯤ ꯚꯣꯠ ꯃꯁꯤꯡ 257 ꯍꯦꯟꯗꯨꯅ ꯃꯥꯏ ꯄꯥꯛꯈꯤ꯫ ꯀꯦꯟꯗ꯭ꯔ ꯑꯁꯤꯒꯤ ꯀꯣꯡꯒ꯭ꯔꯦꯁ ꯃꯤꯔꯦꯞ ꯁꯂꯥꯝ ꯖꯣꯏꯅ ꯚꯣꯠ ꯃꯁꯤꯡ 5,540 ꯐꯪꯈꯤ꯫ ꯂꯤꯂꯣꯡ ꯑꯦꯁꯦꯝꯕ꯭ꯂꯤ ꯀꯦꯟꯗ꯭ꯔꯗꯅ ꯏꯟꯗꯤꯄꯦꯟꯗꯦꯟꯠ ꯃꯤꯔꯦꯞ Y ꯑꯟꯇꯥꯁ ꯈꯥꯟꯅ ꯚꯣꯠ ꯃꯁꯤꯡ 17,106 ꯐꯪꯗꯨꯅ BJPꯅꯁꯨ ꯁꯧꯒꯠꯄ ꯃꯍꯥꯛꯀꯤ ꯈ꯭ꯋꯥꯏꯗꯒꯤ ꯅꯛꯅꯕ ꯂꯝꯕꯥ ꯏꯟꯗꯤꯄꯦꯟꯗꯦꯟꯠ ꯃꯤꯔꯦꯞ ꯃꯣꯍꯝꯃꯗ ꯑꯕꯗꯨꯜ ꯅꯥꯁꯤꯔꯗꯒꯤ ꯚꯣꯠ ꯃꯁꯤꯡ 3,078 ꯍꯦꯟꯗꯨꯅ ꯃꯥꯏ ꯄꯥꯛꯈꯤ꯫ ꯀꯦꯟꯗ꯭ꯔ ꯑꯁꯤꯒꯤ ꯀꯣꯡꯒ꯭ꯔꯦꯁ ꯃꯤꯔꯦꯞ ꯑꯣꯏꯈꯤꯕ ꯃꯣꯍꯝꯃꯗ ꯑꯖꯤꯖꯨꯔ ꯈꯥꯟꯅ ꯁꯨꯞꯅꯇꯒꯤ ꯚꯣꯠ 142 ꯐꯪꯈꯤ꯫ ꯋꯥꯡꯖꯤꯡ ꯇꯦꯟꯊꯥ ꯀꯦꯟꯗ꯭ꯔꯒꯤ ꯑꯣꯏꯅ BJPꯒꯤ ꯃꯤꯔꯦꯞ ꯄꯥꯎꯅꯝ ꯕ꯭ꯔꯣꯖꯦꯟꯅ ꯚꯣꯠ ꯃꯁꯤꯡ 15,737 ꯐꯪꯗꯨꯅ ꯃꯍꯥꯛꯀꯤ ꯈ꯭ꯋꯥꯏꯗꯒꯤ ꯅꯛꯅꯕ ꯂꯝꯕꯥ ꯀꯣꯡꯒ꯭ꯔꯦꯁ ꯃꯤꯔꯦꯞ M ꯍꯦꯃꯟꯇꯗꯒꯤ ꯚꯣꯠ 1,622 ꯍꯦꯟꯗꯨꯅ ꯃꯥꯏ ꯄꯥꯛꯈꯤ꯫ ꯀꯦꯟꯗ꯭ꯔ ꯑꯁꯤꯗ ꯏꯟꯗꯤꯄꯦꯟꯗꯦꯟꯠ ꯃꯤꯔꯦꯞ ꯑꯣꯏꯔꯤꯕ ꯁꯔꯥꯡꯊꯦꯝ ꯃꯅꯥꯎꯕꯤꯅ ꯁꯨꯞꯅꯇꯒꯤ ꯚꯣꯠ ꯃꯁꯤꯡ 286 ꯐꯪꯈꯤ꯫ ꯁꯥꯏꯇꯨ ꯑꯦꯁꯦꯝꯕ꯭ꯂꯤ ꯀꯦꯟꯗ꯭ꯔꯗꯁꯨ BJPꯒꯤ ꯃꯤꯔꯦꯞ ꯉꯝꯊꯪ ꯍꯥꯎꯀꯤꯞꯅ ꯚꯣꯠ 24,394 ꯐꯪꯗꯨꯅ ꯃꯍꯥꯛꯀꯤ ꯈ꯭ꯋꯥꯏꯗꯒꯤ ꯅꯛꯅꯕ ꯂꯝꯕꯥ ꯀꯣꯡꯒ꯭ꯔꯦꯁ ꯃꯤꯔꯦꯞ ꯂꯥꯟꯇꯤꯟꯊꯥꯡ ꯍꯥꯎꯀꯤꯞꯇꯒꯤ ꯚꯣꯠ ꯃꯁꯤꯡ 12,144 ꯍꯦꯟꯗꯨꯅ ꯃꯥꯏ ꯄꯥꯛꯈꯤ꯫ ꯃꯅꯤꯄꯨꯔꯒꯤ ꯆꯤꯐ ꯃꯤꯅꯤꯁꯇꯔ N Biren ꯁꯤꯡꯍꯅ ꯏꯟꯗꯤꯌꯥꯒꯤ ꯍꯤꯔꯣ ꯑꯥꯏ-ꯂꯤꯒꯇ ꯁ꯭ꯇꯦꯠ ꯑꯁꯤꯒꯤ ꯃꯍꯨꯠ ꯁꯤꯟꯗꯨꯅ ꯁꯔꯨꯛ ꯌꯥꯔꯨꯒꯗꯕ ꯐꯨꯠꯕꯣꯜ ꯀ꯭ꯂꯕ ꯑꯅꯤ, ꯍꯥꯏꯕꯗꯤ ꯇ꯭ꯔꯥꯎ FC ꯑꯃꯗꯤ ꯅꯦꯔꯣꯀꯥ FCꯗ ꯂꯩꯉꯥꯛꯀꯤ ꯃꯥꯏꯀꯩꯗꯒꯤ ꯑꯣꯏꯅ ꯉꯁꯤ ꯂꯨꯄꯥ ꯂꯥꯈ 50 50 ꯈꯨꯠꯁꯤꯟꯅꯈ꯭ꯔꯦ꯫ ꯁ꯭ꯄꯣꯔꯠꯁ ꯃꯤꯅꯤꯁꯇꯔ ꯑꯣꯏꯔꯤꯕ ꯂꯦꯠꯄꯥꯎ ꯍꯥꯎꯀꯤꯞꯅꯁꯨ ꯁꯔꯨꯛ ꯌꯥꯈꯤꯕ CM ꯑꯣꯐꯤꯁꯇ ꯄꯥꯡꯊꯣꯛꯈꯤꯕ ꯊꯧꯔꯝ ꯑꯁꯤꯗ ꯃꯅꯤꯄꯨꯔꯒꯤ ꯁꯥꯟꯅꯔꯣꯏꯁꯤꯡꯅ ꯃꯥꯏ ꯄꯥꯛꯇꯨꯅ ꯂꯝꯗꯝ ꯑꯁꯤꯒꯤ ꯃꯤꯡꯆꯠ ꯄꯨꯔꯛꯄ ꯑꯣꯏꯁꯅꯨ ꯍꯥꯏꯅꯁꯨ CMꯅ ꯌꯥꯏꯐ ꯄꯥꯎꯖꯦꯜ ꯄꯤꯈꯤ꯫ ꯃꯦꯘꯥꯂꯌꯥꯗ ꯁ꯭ꯄꯤꯀꯔ ꯃꯦꯠꯕꯥꯜ ꯂꯤꯡꯗꯣꯅ ꯉꯁꯤ ꯀꯣꯟꯔꯦꯗ ꯁꯪꯃꯥꯅ ꯂꯨꯆꯤꯡꯕ ꯂꯩꯉꯥꯛ ꯑꯁꯤꯒꯤ ꯃꯥꯌꯣꯛꯇ ꯑꯣꯄꯣꯖꯤꯁꯟ ꯀꯣꯡꯒ꯭ꯔꯦꯁꯅ ꯃꯨꯚ ꯇꯧꯔꯛꯈꯤꯕ ꯅꯣ ꯀꯣꯟꯐꯤꯗꯦꯟꯁ ꯃꯣꯁꯟ ꯑꯦꯗꯃꯤꯠ ꯇꯧꯈ꯭ꯔꯦ꯫ ꯑꯦꯁꯦꯝꯕ꯭ꯂꯤꯒꯤ ꯑꯣꯇꯝ ꯁꯦꯁꯟꯒꯤ ꯅꯨꯃꯤꯠ ꯍꯨꯝꯅꯤ ꯆꯟꯕ ꯅꯨꯃꯤꯠ ꯑꯁꯤꯗ ꯁ꯭ꯄꯤꯀꯔꯅ ꯃꯁꯤꯒꯤ ꯃꯇꯥꯡꯗ ꯈꯟꯅꯅꯕ ꯍꯌꯦꯡ ꯅꯣꯕꯦꯝꯕꯔꯒꯤ ꯇꯥꯡ 11ꯗ ꯃꯇꯝ ꯂꯦꯞꯅꯈ꯭ꯔꯦ꯫ ꯁ꯭ꯇꯦꯠ ꯑꯁꯤꯒꯤ ꯏꯟꯇꯔꯦꯁ ꯉꯥꯛ ꯁꯦꯟꯕ ꯉꯝꯗꯦ ꯍꯥꯏꯅ ꯃꯔꯥꯜ ꯁꯤꯔꯗꯨꯅ ꯊꯥꯡꯒꯠꯂꯛꯈꯤꯕ ꯅꯣ ꯀꯣꯟꯐꯤꯗꯦꯟꯁ ꯃꯣꯁꯟ ꯑꯁꯤ ꯗꯣꯛꯇꯔ ꯃꯨꯀꯨꯜ ꯁꯪꯃꯥꯅ ꯂꯨꯆꯤꯡꯗꯨꯅ ꯊꯥꯡꯒꯠꯂꯛꯈꯤꯕꯅꯤ꯫ ꯃꯦꯝꯕꯔ 60 ꯂꯩꯕ ꯑꯦꯁꯦꯝꯕ꯭ꯂꯤ ꯑꯁꯤꯗ ꯑꯣꯄꯣꯖꯤꯁꯟ ꯀꯣꯡꯒ꯭ꯔꯦꯁꯀꯤ ꯃꯦꯝꯕꯔꯅ 19ꯅꯤ, NPPꯒꯤꯅ 21, UDPꯒꯤꯅ ꯇꯔꯦꯠ ꯑꯃꯁꯨꯡ ꯑꯦꯁꯣꯁꯤꯌꯦꯠ ꯃꯦꯝꯕꯔ ꯑꯃ, PDFꯀꯤ ꯃꯔꯤ, HSPDP ꯑꯃꯁꯨꯡ BJPꯒꯤ ꯑꯅꯤ ꯑꯅꯤ, ꯈꯅꯥꯝ ꯑꯃꯁꯨꯡ NCPꯒꯤ ꯑꯃꯃꯝ ꯑꯃꯗꯤ ꯏꯟꯗꯤꯄꯦꯟꯗꯦꯟꯠꯀꯤ ꯃꯦꯝꯕꯔ ꯑꯅꯤ ꯌꯥꯎꯔꯤ꯫ ꯑꯁꯥꯝꯗ ꯍꯧꯖꯤꯛ ꯐꯥꯎꯕꯗ ꯀꯣꯚꯤꯗ-19ꯒꯤ ꯑꯅꯧꯕ ꯄꯣꯖꯤꯇꯤꯚ ꯀꯦꯁ, ꯑꯄꯨꯟꯕ ꯀꯟꯐꯔꯝ ꯀꯦꯁ ꯃꯁꯤꯡ 2,09,117 ꯁꯨꯈ꯭ꯔꯦ꯫ ꯉꯁꯤꯒꯤ ꯑꯣꯏꯅ ꯍꯧꯖꯤꯛ ꯐꯥꯎꯕꯗ ꯑꯁꯥꯝꯗ ꯀꯣꯚꯤꯗ-19 ꯄꯣꯖꯤꯇꯤꯚ ꯑꯣꯏꯕꯒꯤ ꯑꯅꯧꯕ ꯄꯥꯎ ꯑꯃꯠꯇ ꯂꯥꯛꯇ꯭ꯔꯤ꯫ ꯑꯦꯛꯇꯤꯚ ꯑꯣꯏꯔꯤꯕ ꯀꯦꯁ ꯃꯁꯤꯡꯅ 6,328ꯅꯤ꯫ ꯉꯁꯤ ꯑꯁꯥꯝꯗ ꯃꯤꯑꯣꯏ ꯃꯉꯥ ꯀꯣꯚꯤꯗꯅ ꯃꯔꯝ ꯑꯣꯏꯗꯨꯅ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 952 ꯌꯧꯈ꯭ꯔꯦ꯫ ꯇ꯭ꯔꯤꯄꯨꯔꯥꯗ ꯉꯁꯤ ꯑꯅꯧꯕ ꯄꯣꯖꯤꯇꯤꯚ ꯀꯦꯁ 79 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 31,619 ꯌꯧꯈ꯭ꯔꯦ꯫ 1,254ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ 356ꯅꯤ꯫ ꯃꯅꯤꯄꯨꯔꯗ ꯉꯁꯤ ꯑꯅꯧꯕ ꯄꯣꯖꯤꯇꯤꯚ ꯀꯦꯁ 219 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 20,777ꯅꯤ꯫ 3,043ꯅ ꯑꯦꯛꯇꯤꯚ ꯑꯣꯏꯔꯤ꯫ ꯉꯁꯤ ꯃꯅꯤꯄꯨꯔꯗ ꯃꯤꯑꯣꯏ ꯑꯅꯤ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 200 ꯆꯞ ꯆꯥꯅ ꯌꯧꯈ꯭ꯔꯦ꯫ ꯑꯔꯨꯅꯥꯆꯜ ꯄ꯭ꯔꯗꯦꯁꯇ ꯑꯄꯨꯟꯕ ꯀꯟꯐꯔꯝ ꯀꯦꯁ ꯃꯁꯤꯡ 15,484ꯅꯤ꯫ 1,472ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ 46ꯅꯤ꯫ ꯃꯦꯘꯥꯂꯌꯥꯗꯁꯨ ꯑꯄꯨꯟꯕ ꯀꯟꯐꯔꯝ ꯀꯦꯁ ꯃꯁꯤꯡ 10,230ꯅꯤ꯫ 1,024ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ 94ꯅꯤ꯫ ꯅꯥꯒꯥꯂꯦꯟꯗ ꯑꯄꯨꯟꯕ ꯀꯟꯐꯔꯝ ꯀꯦꯁ ꯃꯁꯤꯡ 9,503ꯅꯤ꯫ 941ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ 46ꯅꯤ꯫ ꯁꯤꯛꯀꯤꯝꯗ ꯑꯄꯨꯟꯕ ꯀꯟꯐꯔꯝ ꯀꯦꯁ ꯃꯁꯤꯡ 4,257ꯅꯤ꯫ 268ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ 79ꯅꯤ꯫ ꯑꯃꯗꯤ ꯃꯤꯖꯣꯔꯥꯝꯗ ꯉꯁꯤ ꯑꯅꯧꯕ ꯄꯣꯖꯤꯇꯤꯚ ꯀꯦꯁ 60 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 3,156 ꯌꯧꯈ꯭ꯔꯦ꯫ 470ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ ꯑꯅꯤꯅꯤ꯫ ꯑꯃꯗꯤ ꯏꯟꯗꯤꯌꯥꯗ ꯉꯁꯤꯒꯤ ꯑꯣꯏꯅ ꯍꯧꯖꯤꯛ ꯐꯥꯎꯕꯗ ꯑꯅꯧꯕ ꯄꯣꯖꯤꯇꯤꯚ ꯀꯦꯁ 27,103 ꯐꯪꯈ꯭ꯔꯦ꯫ ꯃꯁꯤꯗ ꯁ꯭ꯇꯦꯠ 16ꯀꯤ ꯔꯤꯄꯣꯔꯠ ꯋꯥꯠꯂꯤ꯫ ꯇꯣꯇꯦꯜ ꯄꯣꯖꯤꯇꯤꯚ ꯀꯦꯁ ꯃꯁꯤꯡꯅ 76.18ꯅꯤ꯫ ꯇꯣꯇꯦꯜ ꯑꯦꯛꯇꯤꯚ ꯀꯦꯁ ꯃꯁꯤꯡꯅ 5,00,000.01ꯅꯤ꯫ ꯑꯗꯨꯒ ꯇꯣꯇꯦꯜ ꯗꯦꯊꯅ 1,27,321ꯅꯤ꯫ ꯉꯁꯤꯒꯤ ꯑꯣꯏꯅ ꯍꯧꯖꯤꯛ ꯐꯥꯎꯕꯗ ꯏꯟꯗꯤꯌꯥꯗ ꯃꯤꯑꯣꯏ 217 ꯂꯩꯈꯤꯗꯕꯒꯤ ꯄꯥꯎ ꯂꯥꯛꯂꯤ꯫ ꯑꯔꯣꯏꯕꯗ ꯑꯇꯣꯞꯄ ꯄꯥꯎꯁꯤꯡꯗ꯫ ꯕꯤꯍꯥꯔꯗ ꯑꯦꯛꯖꯤꯠ ꯄꯣꯜꯒꯤ ꯂꯥꯏꯐꯥꯎ ꯃꯇꯨꯡ ꯏꯟꯅ ꯃꯍꯥꯒꯊꯕꯟꯙꯟ, MGBꯅ ꯂꯩꯉꯥꯛ ꯄꯥꯏꯒꯅꯤ, ꯇꯦꯖꯁ꯭ꯋꯤ ꯌꯥꯗꯕꯅ CM ꯑꯣꯏꯒꯅꯤ ꯍꯥꯏꯈ꯭ꯔꯕꯁꯨ, ꯉꯁꯤ ꯑꯌꯨꯛꯇꯒꯤ ꯚꯣꯠ ꯃꯁꯤꯡ ꯊꯤꯕ ꯍꯧꯈꯤꯕ ꯑꯗꯨꯅ ꯍꯧꯖꯤꯛ ꯐꯥꯎꯕꯗ NDA ꯑꯃꯁꯨꯡ MGB ꯌꯥꯝꯅꯃꯛ ꯀꯟꯅ ꯂꯝꯕꯥ ꯇꯧꯅꯕꯒ ꯂꯣꯏꯅꯅ ꯕꯤꯍꯥꯔ ꯑꯦꯁꯦꯝꯕ꯭ꯂꯤ ꯁꯤꯠ 243ꯒꯤ ꯃꯅꯨꯡꯗ BJP ꯑꯃꯗꯤ JDUꯒꯤ NDAꯅ 120 ꯄ꯭ꯂꯁ ꯐꯪꯗꯨꯅ ꯃꯥꯡꯖꯤꯜ ꯊꯥꯔꯤ꯫ ꯑꯗꯨꯒ RJD ꯑꯃꯁꯨꯡ ꯀꯣꯡꯒ꯭ꯔꯦꯁꯀꯤ MGBꯅ ꯌꯥꯝꯅꯃꯛ ꯅꯛꯅ 110 ꯄ꯭ꯂꯁ ꯐꯪꯗꯨꯅ ꯃꯇꯨꯡ ꯏꯟꯅꯔꯤ꯫ ꯑꯅꯤꯃꯛꯅ ꯃꯦꯖꯤꯛ ꯅꯝꯕꯔ 122 ꯐꯪꯅꯅꯕ ꯀꯟꯅ ꯃꯨꯅꯔꯤ꯫ ꯌꯥꯝꯅꯃꯛ ꯉꯛꯅꯤꯡꯉꯥꯏ ꯑꯣꯏꯅ ꯃꯣꯗꯤ ꯃꯦꯖꯤꯛꯀꯤ ꯃꯌꯥꯛ ꯂꯣꯏꯗ꯭ꯔꯤꯕꯒꯨꯝ BJPꯅ ꯑꯦꯂꯥꯌꯟꯁ ꯑꯣꯏꯔꯤꯕ JDUꯗꯒꯤ ꯌꯥꯝꯅꯃꯛ ꯍꯦꯟꯅ ꯃꯥꯡꯖꯤꯜ ꯊꯥꯅ ꯆꯠꯂꯤ꯫ ꯑꯗꯨꯒ ꯀꯣꯡꯒ꯭ꯔꯦꯁꯅ RJDꯕꯨ ꯁꯧꯒꯠꯄꯗꯤ ꯂꯥꯏꯔꯗꯅ ꯆꯤꯡꯊꯕꯒꯤ ꯐꯤꯕꯝꯗ RJDꯅ ꯀꯣꯡꯒ꯭ꯔꯦꯁꯄꯨ ꯆꯤꯡꯗꯨꯅ ꯄꯨꯔꯤ꯫ ꯀꯣꯡꯒ꯭ꯔꯦꯁꯇꯤ ꯁꯤꯠ 20ꯒꯤ ꯃꯌꯥꯗ ꯍꯥꯏꯗꯨꯅ ꯂꯩꯔꯤ, ꯑꯗꯨꯒ JDUꯅ ꯑꯦꯛꯖꯤꯠ ꯄꯣꯜꯒꯤ ꯂꯥꯏꯐꯥꯎ ꯁꯤꯡꯅꯔꯗꯨꯅ ꯁꯤꯠ 40, 45ꯗ ꯃꯥꯡꯖꯤꯜ ꯊꯥꯗꯨꯅ ꯀꯟꯅ ꯐꯥꯏꯠ ꯇꯧꯔꯤ ꯑꯃꯗꯤ BJPꯗ ꯀꯟꯅ ꯁꯄꯣꯔꯠ ꯄꯤꯔꯤ꯫ ꯃꯇꯧ ꯑꯁꯨꯝꯅ BJP ꯑꯃꯁꯨꯡ RJDꯅ ꯁꯤꯠ 70ꯗꯒꯤꯅ 75ꯒꯤ ꯃꯅꯨꯡꯗ ꯑꯃꯨꯛ ꯀꯥꯈꯠ ꯑꯃꯨꯛ ꯀꯨꯝꯊ ꯃꯨꯟꯅ ꯃꯨꯟꯅꯗꯨꯅ ꯆꯦꯟꯃꯤꯟꯅꯔꯤ꯫ ꯁꯤꯡꯒꯜ ꯂꯥꯔꯖꯦꯁ ꯄꯥꯔꯇꯤꯒꯤ ꯐꯝ ꯃꯨꯟꯅꯔꯤ꯫ ꯚꯣꯇꯔ ꯀ꯭ꯔꯣꯔ 4.16 ꯂꯩꯕ ꯁ꯭ꯇꯦꯠ ꯑꯁꯤꯗ ꯏꯂꯦꯛꯇ꯭ꯔꯣꯅꯤꯛ ꯚꯣꯇꯤꯡ ꯃꯦꯁꯤꯟ ꯃꯁꯤꯡ ꯌꯥꯝꯅ ꯍꯦꯟꯅ ꯁꯤꯖꯤꯟꯅꯈꯤꯕꯗꯒꯤ ꯚꯣꯠ ꯃꯁꯤꯡ ꯊꯤꯕꯁꯤ ꯌꯥꯝꯅꯃꯛ ꯇꯞꯅ ꯆꯠꯊꯔꯤꯕ ꯃꯔꯝꯅ ꯉꯁꯤ ꯅꯨꯃꯤꯗꯥꯡ ꯑꯊꯦꯡꯕ ꯐꯥꯎꯕꯗ ꯚꯣꯠ ꯃꯁꯤꯡ ꯊꯤꯅꯒꯗꯧꯔꯤ꯫ ꯑꯗꯨꯕꯨ ꯍꯧꯖꯤꯛ ꯐꯥꯎꯕꯗ ꯇꯦꯖꯁ꯭ꯋꯤ ꯌꯥꯗꯕꯅ ꯌꯥꯝꯅꯃꯛ ꯂꯥꯏꯅ CM ꯑꯣꯏꯒꯅꯤ ꯍꯥꯏꯕꯒꯤ ꯑꯦꯛꯖꯤꯠ ꯄꯣꯜꯒꯤ ꯂꯥꯏꯐꯥꯎ ꯑꯗꯨꯗꯤ ꯎꯕ ꯐꯪꯗ꯭ꯔꯦ꯫ ꯄꯟꯕ ꯌꯥꯏ, ꯍꯟꯗꯛꯀꯤ ꯃꯤꯈꯜ ꯑꯁꯤꯗ ꯅꯨꯄꯤ ꯃꯤꯔꯦꯞ 370ꯅ ꯂꯝꯕꯥ ꯇꯧꯅꯕꯇ ꯅꯠꯇꯅ ꯇ꯭ꯔꯥꯟꯁꯖꯦꯟꯗꯔ ꯑꯃꯁꯨ ꯃꯤꯔꯦꯞ ꯑꯣꯏꯔꯤꯕꯅꯤ꯫ ꯅꯥꯀꯜ ꯑꯃꯔꯣꯝꯗ ꯂꯩꯈꯤꯗ꯭ꯔꯕ ꯔꯥꯝꯕꯤꯂꯥꯁ ꯄꯥꯁꯋꯥꯟꯒꯤ ꯃꯆꯥꯅꯨꯄꯥ ꯆꯤꯔꯥꯒ ꯄꯥꯁꯋꯥꯟꯒꯤ ꯄꯥꯔꯇꯤ LJPꯗꯤ NDAꯒꯤ ꯚꯣꯠ ꯃꯥꯡꯍꯟꯕꯒꯤ ꯁꯛꯇꯝꯗ MGBꯅ ꯍꯧꯖꯤꯛ ꯌꯥꯝꯅꯃꯛ ꯀꯟꯅ ꯂꯝꯕꯥ ꯇꯧꯅꯔꯤꯕꯁꯤ LJPꯅ ꯃꯔꯝ ꯑꯣꯏꯔꯒꯅꯤ ꯍꯥꯏꯅ ꯃꯤꯈꯜꯒꯤ ꯔꯤꯖꯜꯠ ꯑꯁꯤꯗ ꯎꯕ ꯐꯪꯂꯛꯂꯤ꯫ ꯃꯨꯟꯅ ꯃꯨꯟꯅꯗꯨꯅ ꯆꯦꯟꯃꯤꯟꯅꯔꯤꯕ ꯐꯤꯕꯝ ꯑꯁꯤꯗ ꯂꯥꯁ ꯑꯣꯚꯔꯅ ꯃꯦꯠꯁꯀꯤ ꯗꯤꯁꯤꯖꯟ ꯂꯧꯒꯅꯤ ꯍꯥꯏꯕꯁꯤ ꯌꯥꯝꯅꯃꯛ ꯃꯌꯦꯛ ꯁꯦꯡꯂꯦ꯫ ꯑꯗꯨꯕꯨ ꯇꯦꯖꯁ꯭ꯋꯤ ꯌꯥꯗꯕꯅ ꯌꯥꯝꯅꯃꯛ ꯀꯟꯅ ꯊꯠꯅꯅꯕ ꯍꯣꯠꯅꯔꯕꯁꯨ ꯅꯤꯇꯤꯁ ꯀꯨꯃꯥꯔꯅ ꯃꯔꯤꯔꯛ ꯁꯨꯕ ꯑꯣꯏꯅ ꯕꯤꯍꯥꯔꯒꯤ CM ꯑꯣꯏꯕꯗ ꯌꯥꯝꯅꯃꯛ ꯅꯛꯁꯤꯜꯂꯛꯂꯤ꯫ ꯅꯥꯀꯜ ꯑꯃꯔꯣꯝꯗ ꯒꯨꯖꯔꯥꯠ, ꯃꯙ꯭ꯌ ꯄ꯭ꯔꯗꯦꯁ, ꯎꯠꯇꯔ ꯄ꯭ꯔꯗꯦꯁ, ꯀꯔꯅꯥꯇꯀꯥ, ꯎꯔꯤꯁꯥ, ꯁꯠꯇꯤꯁꯒꯔ, ꯍꯔꯤꯌꯥꯅꯥ, ꯖꯥꯔꯈꯟ ꯑꯃꯗꯤ ꯇꯦꯂꯪꯒꯅꯥ ꯌꯥꯎꯅ ꯁ꯭ꯇꯦꯠ 11ꯒꯤ ꯑꯦꯁꯦꯝꯕ꯭ꯂꯤ ꯁꯤꯠ 58ꯗ ꯄꯥꯡꯊꯣꯛꯈꯤꯕ ꯕꯥꯏꯄꯣꯜꯒꯤ ꯚꯣꯠ ꯃꯁꯤꯡ ꯊꯤꯕꯁꯨ ꯉꯁꯤ ꯑꯌꯨꯛꯇꯒꯤ ꯍꯧꯅ ꯆꯠꯊꯈꯤ꯫ ꯎꯠꯇꯔ ꯄ꯭ꯔꯗꯦꯁꯇ ꯕꯥꯏꯄꯣꯜ ꯇꯧꯈꯤꯕ ꯁꯤꯠ ꯇꯔꯦꯠꯀꯤ ꯃꯅꯨꯡꯗ ꯕꯤꯖꯦꯄꯤꯅ ꯇꯔꯨꯛ ꯑꯗꯨꯒ ꯁꯃꯥꯖꯋꯥꯗꯤ ꯄꯥꯔꯇꯤꯅ ꯑꯃ ꯐꯪꯈꯤ꯫ ꯒꯨꯖꯔꯥꯠꯇ ꯁꯤꯠ ꯅꯤꯄꯥꯟꯒꯤ ꯃꯅꯨꯡꯗ ꯔꯨꯂꯤꯡ ꯄꯥꯔꯇꯤ ꯑꯣꯏꯔꯤꯕ ꯕꯤꯖꯦꯄꯤꯅ ꯁꯤꯠ ꯇꯔꯨꯛ ꯐꯪꯈꯤꯕꯒ ꯂꯣꯏꯅꯅ ꯁꯤꯠ ꯑꯅꯤꯗ ꯂꯤꯗ ꯇꯧꯔꯤ꯫ ꯃꯙ꯭ꯌ ꯄ꯭ꯔꯗꯦꯁꯇ ꯄꯨꯟꯅ ꯑꯦꯁꯦꯝꯕ꯭ꯂꯤ ꯁꯤꯠ 28ꯗ ꯕꯥꯏ ꯏꯂꯦꯛꯁꯟ ꯇꯧꯈꯤꯕꯗ ꯕꯤꯖꯦꯄꯤꯅ ꯌꯥꯝꯅꯃꯛ ꯅꯤꯡꯊꯤꯅ ꯃꯥꯏ ꯄꯥꯛꯈ꯭ꯔꯦ꯫ ꯍꯧꯖꯤꯛ ꯐꯥꯎꯕꯗ ꯁꯤꯠ 11ꯒꯤ ꯔꯤꯖꯜꯠ ꯍꯥꯏꯗꯣꯛꯈꯤꯕꯒꯤ ꯃꯅꯨꯡꯗ ꯕꯤꯖꯦꯄꯤꯅ 10 ꯑꯗꯨꯒ ꯀꯣꯡꯒ꯭ꯔꯦꯁꯅ ꯑꯃ, ꯕꯤꯖꯦꯄꯤꯅ ꯁꯤꯠ ꯃꯥꯄꯟꯗꯁꯨ ꯂꯤꯗ ꯇꯧꯔꯤ, ꯑꯗꯨꯒ ꯀꯣꯡꯒ꯭ꯔꯦꯁꯅ ꯁꯤꯠ ꯅꯤꯄꯥꯟꯗ ꯂꯤꯗ ꯇꯧꯔꯤ꯫ ꯀꯔꯅꯥꯇꯀꯥꯗ ꯁꯤꯠ ꯑꯃ ꯐꯪꯈꯤꯕꯒ ꯂꯣꯏꯅꯅ ꯑꯇꯣꯞꯄ ꯁꯤꯠ ꯑꯃꯗꯁꯨ ꯕꯤꯖꯦꯄꯤꯅ ꯂꯤꯗ ꯇꯧꯔꯤ꯫ ꯇꯦꯂꯪꯒꯅꯥꯗꯅ ꯗꯨꯕꯥꯀꯥ ꯁꯤꯠꯇ ꯕꯤꯖꯦꯄꯤꯅ ꯂꯤꯗ ꯇꯧꯔꯤ꯫ ꯎꯔꯤꯁꯥꯗꯗꯤ ꯔꯨꯂꯤꯡ ꯖꯅꯇꯥ ꯗꯜꯅ ꯁꯤꯠ ꯑꯅꯤꯃꯛꯇ ꯂꯤꯗ ꯇꯧꯔꯤ꯫ ꯁꯠꯇꯤꯁꯒꯔꯗꯅ ꯔꯨꯂꯤꯡ ꯀꯣꯡꯒ꯭ꯔꯦꯁꯅ ꯃꯥꯔꯋꯥꯍꯤ ꯑꯦꯁꯦꯝꯕ꯭ꯂꯤ ꯕꯥꯏꯄꯣꯜꯗ ꯃꯥꯏ ꯄꯥꯛꯈ꯭ꯔꯦ꯫ ꯅꯥꯒꯥꯂꯦꯟꯗ ꯅꯥꯒꯥꯂꯦꯟ ꯗꯦꯃꯣꯀ꯭ꯔꯦꯇꯤꯛ ꯄ꯭ꯔꯣꯒ꯭ꯔꯦꯁꯤꯚ ꯄꯥꯔꯇꯤ, NDPPꯅ ꯁꯤꯠ ꯑꯃꯗ ꯃꯥꯏ ꯄꯥꯛꯈ꯭ꯔꯦ, ꯑꯗꯨꯒ ꯑꯇꯣꯞꯄ ꯁꯤꯠ ꯑꯃꯗꯅ ꯏꯟꯗꯤꯄꯦꯟꯗꯦꯟꯠ ꯃꯤꯔꯦꯞꯅ ꯂꯤꯗ ꯇꯧꯔꯤ꯫ ꯕꯤꯍꯥꯔꯒꯤ ꯕꯥꯜꯃꯤꯀꯤ ꯅꯒꯔ ꯂꯣꯛ ꯁꯚꯥ ꯁꯤꯠꯀꯤ ꯃꯤꯈꯜꯗꯗꯤ JDUꯒꯤ ꯁꯨꯅꯤꯜ ꯀꯨꯃꯥꯔꯅ ꯀꯣꯡꯒ꯭ꯔꯦꯁ ꯃꯤꯔꯦꯞ PK ꯃꯤꯁ꯭ꯔꯥꯕꯨ ꯃꯥꯏꯊꯤꯕ ꯄꯤꯈ꯭ꯔꯦ꯫ ꯔꯤꯄꯕ꯭ꯂꯤꯛ ꯇꯤꯚꯤꯒꯤ ꯑꯋꯥꯕ ꯂꯣꯏꯕ ꯅꯥꯏꯗ꯭ꯔꯤ꯫ ꯆꯦꯅꯦꯜ ꯑꯁꯤꯒꯤ ꯗꯤꯁꯇ꯭ꯔꯤꯕ꯭ꯌꯨꯁꯟ ꯍꯦꯗ ꯘꯅꯁ꯭ꯌꯥꯝ ꯁꯤꯡ ꯉꯁꯤ TRP, ꯍꯥꯏꯕꯗꯤ ꯇꯦꯂꯤꯚꯤꯖꯟ ꯔꯦꯇꯤꯡ ꯄꯣꯏꯟꯠ ꯔꯤꯒꯤꯡ ꯋꯥꯊꯣꯛꯀ ꯃꯔꯤ ꯂꯩꯅꯅ ꯐꯥꯈ꯭ꯔꯦ꯫ ꯔꯤꯄꯕ꯭ꯂꯤꯛ ꯃꯦꯗꯤꯌꯥ ꯅꯦꯠꯋꯔꯛꯀꯤ ꯑꯦꯁꯤꯁꯇꯦꯟꯠ ꯚꯥꯏꯁ ꯄ꯭ꯔꯁꯤꯗꯦꯟꯠꯁꯨ ꯑꯣꯏꯔꯤꯕ ꯘꯅꯁ꯭ꯌꯥꯝ ꯉꯁꯤ ꯑꯌꯨꯛ ꯃꯍꯥꯛꯀꯤ ꯃꯌꯨꯝꯗꯒꯤ ꯐꯥꯔꯒ ꯄꯨꯈꯤꯕꯅꯤ꯫ ꯋꯥꯊꯣꯛ ꯑꯁꯤꯒ ꯃꯔꯤ ꯂꯩꯅꯅ ꯃꯤꯑꯣꯏ 12 ꯐꯥꯔꯦ ꯍꯥꯏꯅ ꯃꯨꯝꯕꯥꯏ ꯀ꯭ꯔꯥꯏꯝ ꯕ꯭ꯔꯥꯟꯆ ꯑꯣꯐꯤꯁꯤꯌꯦꯜ ꯑꯃꯅ ꯐꯣꯡꯗꯣꯔꯛꯈꯤ꯫ ꯑꯃꯗꯤ US president Donald ꯇ꯭ꯔꯝꯞꯅ defence secretary mark ꯑꯦꯁꯄꯥꯔ ꯂꯧꯊꯣꯛꯈ꯭ꯔꯦ꯫ ꯇ꯭ꯋꯤꯇꯔꯗ ꯋꯥꯐꯝ ꯑꯁꯤ ꯂꯥꯎꯊꯣꯛꯂꯗꯨꯅ ꯅꯦꯁꯅꯦꯜ ꯀꯥꯎꯟꯇꯔ ꯇꯦꯔꯣꯔꯤꯖꯝ ꯁꯦꯟꯇꯔꯒꯤ ꯗꯥꯏꯔꯦꯛꯇꯔ ꯈ꯭ꯔꯤꯁꯇꯣꯐꯔ ꯃꯤꯂꯔꯅ ꯈꯨꯗꯛꯇꯒꯤ ꯑꯦꯛꯇꯤꯡ ꯗꯤꯐꯦꯟꯁ ꯁꯦꯀ꯭ꯔꯦꯇꯔꯤꯒꯤ ꯆꯥꯔꯖ ꯄꯨꯔꯒꯅꯤ ꯍꯥꯏꯅ ꯇ꯭ꯔꯝꯞꯅ ꯍꯥꯏꯔꯛꯈꯤ꯫ ꯄꯟꯕ ꯌꯥꯏ, ꯇ꯭ꯔꯝꯞꯅ ꯍꯧꯖꯤꯛ ꯐꯥꯎꯕꯗ ꯄ꯭ꯔꯁꯤꯗꯦꯟꯠ ꯏꯂꯦꯛ ꯖꯣ ꯕꯥꯏꯗꯦꯟꯒꯤ ꯃꯈꯨꯠꯇ ꯃꯤꯈꯜꯗ ꯃꯥꯏꯊꯤꯔꯦ ꯍꯥꯏꯕꯁꯤ ꯌꯥꯖꯗꯕꯒ ꯂꯣꯏꯅꯅ ꯃꯤꯈꯜꯒꯤ ꯔꯤꯖꯜꯠ ꯑꯁꯤ ꯀꯣꯔꯠꯇ ꯁꯤꯡꯅꯒꯅꯤ ꯍꯥꯏꯅ ꯋꯥꯁꯛꯈ꯭ꯔꯦ꯫ ꯃꯇꯧ ꯑꯁꯨꯝꯅ ꯖꯅꯋꯥꯔꯤ 20ꯗ ꯕꯥꯏꯗꯟꯅ ꯑꯣꯐꯤꯁ ꯄꯥꯏꯗ꯭ꯔꯤꯉꯩꯒꯤ ꯃꯃꯥꯡꯁꯤꯗ ꯑꯀꯟꯕ ꯋꯥꯔꯦꯞ ꯀꯌꯥ ꯂꯧꯕ ꯉꯝꯕꯒꯤ ꯇ꯭ꯔꯝꯞꯀꯤ ꯄꯥꯋꯔ ꯑꯗꯨ ꯃꯁꯥꯃꯛꯅ ꯁꯤꯖꯤꯟꯅꯒꯗꯧꯔꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯑꯃꯨꯛꯀꯁꯨ ꯍꯟꯅ ꯈꯨꯔꯨꯝꯖꯔꯤ꯫